ꯃꯅꯤꯄꯨꯔꯒꯤ ꯑꯅꯤꯁꯨꯕ ꯇꯥꯡꯀꯛꯀꯤ ꯂꯣꯛ ꯁꯚꯥ ꯃꯤꯈꯜ ꯑꯦꯄ꯭ꯔꯤꯜ 26ꯇ ꯑꯥꯎꯇꯔ ꯃꯅꯤꯄꯨꯔ ST parliamentary ꯀꯟꯁꯇꯤꯇ꯭ꯌꯨꯑꯦꯟꯁꯤꯒꯤ ꯃꯅꯨꯡꯗ ꯂꯩꯕ ꯆꯤꯡꯒꯤ ꯗꯤꯁꯇ꯭ꯔꯤꯛ ꯅꯤꯄꯥꯟꯒꯤ ꯑꯦꯁꯦꯝꯕ꯭ꯂꯤ ꯁꯦꯒꯃꯦꯟꯠ 13ꯗ ꯄꯥꯡꯊꯣꯛꯈꯤꯕ ꯑꯗꯨꯗ ꯍꯤꯡꯁꯥ ꯊꯣꯛꯈꯤꯕ ꯄꯣꯂꯤꯡ ꯁ꯭ꯇꯦꯁꯟ ꯇꯔꯨꯛꯇ ECIꯅ ꯔꯤꯄꯣꯜ ꯇꯧꯕꯒꯤ ꯑꯌꯥꯕ ꯄꯤꯈ꯭ꯔꯦ꯫ ꯎꯈ꯭ꯔꯨꯜ ꯑꯃꯗꯤ ꯁꯦꯅꯥꯄꯇꯤ ꯗꯤꯁꯇ꯭ꯔꯤꯛꯀꯤ ꯄꯨꯟꯅ ꯑꯦꯁꯦꯝꯕ꯭ꯂꯤ ꯀꯟꯁꯇꯤꯇ꯭ꯌꯨꯑꯦꯟꯁꯤ ꯑꯍꯨꯝꯒꯤ ꯄꯣꯂꯤꯡ ꯁ꯭ꯇꯦꯁꯟ ꯇꯔꯨꯛꯇ ꯃꯤꯈꯜ ꯑꯃꯨꯛ ꯍꯟꯅ ꯄꯥꯡꯊꯣꯛꯅꯅꯕ ꯏꯂꯦꯛꯁꯟ ꯀꯃꯤꯁꯟ ꯑꯣꯐ ꯏꯟꯗꯤꯌꯥꯅ ꯑꯌꯥꯕ ꯄꯤꯈ꯭ꯔꯕ ꯑꯗꯨꯒꯤ ꯃꯅꯨꯡꯗ 44 ꯎꯈ꯭ꯔꯨꯜ ACꯒꯤ ꯄꯣꯂꯤꯡ ꯁ꯭ꯇꯦꯁꯟ ꯅꯝꯕꯔ 44/20 ꯁꯪꯁꯛ A, 44/36 Ukhrul A, 44/41 Ukhrul D1, 44/50 Ukhrul F, ꯆꯤꯡꯉꯥꯏ ACꯒꯤ ꯑꯣꯏꯅ ꯄꯣꯂꯤꯡ ꯁ꯭ꯇꯦꯁꯟ ꯅꯝꯕꯔ 45/14 ꯆꯤꯡꯉꯥꯏ ꯑꯃꯁꯨꯡ ꯀꯥꯔꯣꯡ ACꯒꯤ ꯑꯣꯏꯅ 47/33 ꯑꯣꯏꯅꯥꯝ A1ꯅꯤ꯫ ECIꯅ ꯍꯥꯏꯔꯤꯕ ꯄꯣꯂꯤꯡ ꯁ꯭ꯇꯦꯁꯟ ꯑꯁꯤꯗ ꯔꯤꯄꯣꯜ ꯑꯦꯄ꯭ꯔꯤꯜ 30ꯗ ꯄꯥꯡꯊꯣꯛꯅꯅꯕ ꯈꯪꯍꯜꯂꯛꯈ꯭ꯔꯦ꯫ ꯄꯟꯕ ꯌꯥꯕꯗꯤ ꯎꯈ꯭ꯔꯨꯜ ꯗꯤꯁꯇ꯭ꯔꯤꯛꯀꯤ ꯑꯣꯏꯅ ꯁꯪꯁꯛꯇ ꯍꯥꯡꯈꯤꯕ ꯄꯣꯂꯤꯡ ꯁ꯭ꯇꯦꯁꯟ ꯅꯝꯕꯔ 44/20ꯗ ꯚꯣꯇꯔꯁꯤꯡꯅ ꯚꯣꯠ ꯊꯥꯗꯅꯔꯤꯉꯩ ꯃꯇꯝꯗ ꯁꯛꯈꯪꯗꯕ ꯃꯤꯑꯣꯏ ꯈꯔ ꯂꯥꯛꯂꯒ ꯀꯤꯍꯟ ꯈꯪꯍꯟꯕ ꯇꯧꯕꯗꯒꯤ ꯚꯣꯠ ꯊꯥꯗꯕ ꯂꯦꯞꯈꯤꯕꯅꯤ꯫ ꯒ꯭ꯔꯤꯟꯂꯦꯟ ꯄ꯭ꯔꯥꯏꯃꯥꯔꯤ ꯁ꯭ꯀꯨꯜꯗ ꯂꯩꯕ ꯄꯣꯂꯤꯡ ꯁ꯭ꯇꯦꯁꯟ ꯅꯝꯕꯔ 44/41 ꯑꯃꯗꯤ ꯂꯩꯁꯤ ꯐꯅꯦꯠ ꯖꯨꯅꯤꯌꯔ ꯍꯥꯏ ꯁ꯭ꯀꯨꯜꯗ ꯍꯥꯡꯕ ꯄꯣꯂꯤꯡ ꯁ꯭ꯇꯦꯁꯟ 44/50ꯗ ꯚꯣꯠ ꯊꯥꯗꯕ ꯂꯣꯏꯗ꯭ꯔꯤꯉꯩꯗ ꯃꯤꯑꯣꯏ ꯈꯔꯒ ꯎꯪꯈꯠꯅꯔꯛꯄꯗꯒꯤ EVM ꯑꯃꯗꯤ ꯃꯤꯈꯜꯒ ꯃꯔꯤ ꯂꯩꯅꯕ ꯄꯣꯠꯂꯝ ꯀꯌꯥ ꯊꯨꯒꯥꯏꯗꯨꯅ ꯃꯥꯡꯍꯟ ꯇꯥꯛꯍꯟꯈꯤꯕꯅꯤ꯫ ꯁꯦꯅꯥꯄꯇꯤ ꯗꯤꯁꯇ꯭ꯔꯤꯛꯀꯤ ꯃꯅꯨꯡ ꯆꯟꯕ ꯀꯥꯔꯣꯡꯒꯤ ꯄꯣꯂꯤꯡ ꯁ꯭ꯇꯦꯁꯟ 47/33ꯗ ꯁꯛꯈꯪꯗꯕ ꯃꯤꯑꯣꯏ ꯈꯔ ꯆꯪꯂꯛꯇꯨꯅ ꯚꯣꯠ ꯊꯥꯗꯕ ꯂꯣꯏꯗ꯭ꯔꯤꯉꯩꯗ EVMꯒ VVPATꯒ ꯁꯝꯅꯕ ꯋꯥꯌꯔ ꯊꯥꯗꯠꯇꯨꯅ ꯚꯣꯠ ꯊꯥꯗꯕ ꯂꯦꯞꯈꯤꯕꯅꯤ꯫ ꯑꯗꯨꯒ ꯎꯈ꯭ꯔꯨꯜ ꯗꯤꯁꯇ꯭ꯔꯤꯛꯀꯤ ꯆꯤꯡꯉꯥꯏꯒꯤ ꯄꯣꯂꯤꯡ ꯁ꯭ꯇꯦꯁꯟ 45/14ꯗꯅ EVM ꯌꯥꯔꯛꯇꯕꯗꯒꯤ ꯑꯃꯗꯤ ꯁꯦꯀ꯭ꯌꯨꯔꯤꯇꯤꯒꯤ ꯐꯤꯕꯝꯅ ꯃꯔꯝ ꯑꯣꯏꯔꯒ ꯚꯣꯠ ꯊꯥꯗꯕ ꯌꯥꯈꯤꯗꯕꯅꯤ꯫ ꯑꯃꯔꯣꯝꯗ, ꯑꯦꯄ꯭ꯔꯤꯜ 26ꯇ ꯄꯥꯡꯊꯣꯛꯈꯤꯕ ꯑꯥꯎꯇꯔ ꯃꯅꯤꯄꯨꯔ ꯄꯥꯔꯂꯤꯌꯥꯃꯦꯟꯇꯔꯤ ꯃꯤꯈꯜ ꯑꯗꯨꯗ ꯄꯨꯟꯅ ꯄꯣꯂꯤꯡ ꯁ꯭ꯇꯦꯁꯟ 17ꯇ ꯃꯤꯈꯜ ꯑꯃꯨꯛ ꯍꯟꯅ ꯄꯥꯡꯊꯣꯛꯅꯕ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯅ CEO ꯃꯅꯤꯄꯨꯔꯒꯤ ꯈꯨꯠꯊꯥꯡꯗ ECIꯗ ꯋꯥꯀꯠꯈꯤꯕ ꯂꯩꯈ꯭ꯔꯦ꯫